ꯃꯌꯥꯝꯕꯨ ꯈꯨꯔꯨꯝꯖꯔꯤ꯫ ꯉꯁꯤꯒꯤ ꯚꯤꯗꯤꯑꯣ ꯌꯥꯝꯅ ꯏꯁꯄꯤꯁꯦꯜ ꯑꯣꯏꯕ ꯚꯤꯗꯤꯑꯣꯅꯤ꯫ ꯃꯌꯥꯝ ꯂꯣꯏꯕ ꯐꯥꯎꯗꯪ ꯌꯦꯡꯃꯤꯟꯅꯁꯤ꯫ ꯑꯩꯈꯣꯏꯅ ꯍꯧꯖꯤꯛ ꯎꯔꯤꯁꯤ ꯌꯥꯝꯅ ꯏꯆꯝ ꯆꯝꯕ ꯇ꯭ꯔꯦꯛꯇꯔꯒꯤ ꯇꯦꯂꯔ ꯑꯃꯅꯤ꯫ ꯍꯥꯏꯔꯤꯕꯁꯤꯒꯤ ꯇ꯭ꯔꯦꯛꯇꯔꯒꯤ ꯇꯦꯂꯔꯁꯦ ꯀꯅꯥꯅ ꯆꯜꯂꯛꯈꯤꯕꯅꯣ ꯍꯥꯏꯕꯁꯤꯒꯤ ꯃꯇꯥꯡꯗ ꯑꯩꯈꯣꯏ ꯌꯦꯡꯃꯤꯟꯅꯁꯤ꯫ ꯇ꯭ꯔꯦꯛꯇꯔꯁꯤ ꯆꯟꯈꯠꯂꯤꯕ, ꯇ꯭ꯔꯦꯂꯔꯁꯤꯒꯤ ꯆꯟꯈꯠꯂꯛꯏꯕ ꯉꯁꯥꯏꯒꯤ ꯑꯣꯅꯔ, ꯑꯗꯨꯒ ꯃꯦꯀꯥꯅꯤꯛ, ꯏꯟꯖꯤꯅꯤꯌꯔ, ꯑꯥꯔꯀꯤꯇꯦꯛ ꯍꯥꯏꯔꯤꯕ ꯃꯤꯁꯛꯁꯦ, ꯑꯩꯈꯣꯏꯒꯤ ꯃꯥꯒꯤ ꯃꯃꯤꯡꯁꯦ ꯑꯩꯈꯣꯏ ꯆꯟꯗ꯭ꯔ ꯀꯧꯋꯦ꯫ ꯑꯗꯨꯕꯨ ꯍꯥꯏꯔꯤꯕ ꯆꯟꯗ꯭ꯔ ꯍꯥꯏꯔꯤꯕ ꯃꯤꯑꯣꯏꯁꯤꯗꯤ ꯃꯥꯁꯤ ꯌꯥꯝꯅ ꯉꯛꯄ ꯑꯃꯅ, ꯃꯥꯁꯤ ꯃꯃꯤꯠꯇ ꯂꯥꯏꯔꯤꯛ ꯎꯗꯕ, ꯂꯥꯏꯔꯤꯛ ꯂꯥꯏꯁꯨ ꯍꯩꯇꯕ, ABCD ꯈꯪꯗꯕ, 1 2 3 4 ꯈꯪꯗꯕ ꯃꯤꯁꯛ ꯑꯃꯅꯤ ꯍꯥꯏꯕꯁꯦ ꯃꯌꯥꯝ ꯊꯥꯖꯕꯤꯔꯣꯏ ꯀꯣ꯫ ꯃꯥꯅ ꯑꯩꯈꯣꯏꯒꯤ ꯆꯟꯈꯠꯂꯛꯏꯕ ꯑꯩꯈꯣꯏ ꯀꯩꯅꯣꯁꯦ, ꯇ꯭ꯔꯦꯛꯇꯔꯒꯤ ꯇꯦꯂꯔꯁꯤ ꯈꯛꯇꯪ ꯅꯠꯇꯅ ꯑꯩꯈꯣꯏꯒꯤ ꯕ꯭ꯂꯦꯠ ꯀꯣ, ꯕ꯭ꯂꯦꯠꯁꯦ ꯃꯌꯥꯝ ꯈꯪꯉꯝꯒꯅꯤ꯫ ꯕ꯭ꯂꯦꯠ ꯑꯩꯈꯣꯏꯒꯤ ꯂꯩꯕꯥꯛ ꯀꯣꯠꯄꯗ ꯀꯩꯗ ꯀꯩꯗ ꯁꯤꯖꯤꯟꯅꯕ ꯑꯩꯈꯣꯏꯒꯤ ꯇ꯭ꯔꯦꯛꯇꯔꯒꯤ ꯏꯀ꯭ꯋꯤꯞꯃꯦꯟ ꯑꯃꯅꯤ ꯃꯁꯤꯁꯨ ꯀꯣ꯫ ꯁꯤꯁꯨ ꯍꯥꯏꯔꯤꯕ ꯑꯩꯈꯣꯏꯒꯤ ꯏꯌꯥꯝꯕ ꯆꯟꯗ꯭ꯔꯅ ꯆꯟꯕꯅꯤꯀꯣ꯫ ꯏꯌꯥꯝꯕ ꯆꯟꯗ꯭ꯔꯁꯦ ꯋꯥꯉꯨꯗꯒꯤꯅꯤ, ꯋꯥꯉꯨ ꯂꯥꯏꯐꯝ ꯃꯥꯏ ꯂꯩꯀꯥꯏꯗꯒꯤꯅꯤ ꯀꯣ꯫ ꯑꯗꯨꯒ ꯁꯤꯗ ꯌꯥꯝꯅ ꯃꯥꯒꯤ ꯀꯩꯅꯣꯁꯤ ꯍꯧꯔꯛꯄꯗ ꯉꯥꯏꯔꯤꯕ꯭ꯔꯥ ꯅꯠꯇ꯭ꯔꯒ ꯀꯌꯥꯝ ꯀꯨꯏꯔꯒꯦ ꯍꯥꯏꯔꯒꯗꯤ, ꯉꯁꯤꯗꯒꯤ ꯌꯥꯝ ꯀꯨꯏꯔꯕ ꯆꯍꯤ ꯀꯌꯥꯒꯤ ꯃꯃꯥꯡꯗꯒꯤ ꯇꯥꯇꯣꯟꯅ ꯑꯩꯈꯣꯏꯒꯤ ꯇꯦꯂꯔꯁꯤ ꯆꯜꯂꯒ ꯑꯩꯈꯣꯏꯒꯤ ꯃꯅꯤꯄꯨꯔꯒꯤ ꯃꯐꯝ ꯀꯌꯥꯗ ꯃꯥꯒꯤ ꯁꯔꯚꯤꯁꯁꯦ ꯉꯁꯤ ꯐꯥꯎꯕ ꯂꯦꯞꯇꯅ ꯄꯤꯔꯤꯀꯣ꯫ ꯑꯩꯈꯣꯏꯅ ꯍꯧꯖꯤꯛ ꯎꯔꯤꯕ ꯏꯃꯦꯖꯁꯤ ꯃꯥꯒꯤ ꯇ꯭ꯔꯦꯛꯇꯔꯒꯤ ꯇꯦꯂꯔ ꯆꯟꯈꯠꯂꯛꯄꯒꯤ ꯍꯧꯔꯛꯄꯒꯤ ꯄꯥꯔꯠ ꯑꯃꯅꯤ꯫ ꯑꯗꯨꯒꯤ ꯃꯇꯨꯡꯗ ꯉꯁꯥꯏꯒꯤ ꯃꯥꯅ ꯑꯩꯈꯣꯏꯒꯤ ꯉꯁꯥꯏꯒꯤ ꯀꯩꯅꯣꯁꯤ ꯃꯊꯛꯇ ꯁꯤ ꯍꯥꯞꯀꯠꯂꯕ ꯃꯇꯨꯡꯗ ꯆꯀꯥ ꯍꯥꯞꯆꯤꯜꯂꯒ ꯇꯦꯂꯔꯁꯦ ꯄꯨꯔꯥ ꯐꯤꯠ ꯑꯣꯏꯍꯜꯂꯦ ꯅꯠꯇ꯭ꯔꯥ? ꯑꯗꯨ ꯁꯤꯗ ꯑꯩꯈꯣꯏꯅ ꯌꯥꯝꯅ ꯉꯛꯄ, ꯁꯔꯄ꯭ꯔꯥꯏꯖ ꯑꯣꯏꯕ ꯃꯌꯥꯝ ꯑꯃ ꯈꯟꯖꯤꯜꯂꯨꯔꯒꯗꯤ ꯎꯕ ꯐꯪꯉꯤ꯫ ꯀꯔꯤꯅꯣ ꯍꯥꯏꯔꯒꯗꯤ, ꯂꯥꯏꯔꯤꯛꯁꯨ ꯍꯩꯇꯕ ꯃꯤꯑꯣꯏ ꯑꯃꯅ ꯉꯁꯥꯏꯒꯤ ꯁꯤꯗ ꯂꯥꯛꯏꯕ ꯉꯁꯥꯏꯒꯤ ꯌꯣꯠꯇꯒꯤ, ꯑꯥꯏꯔꯟꯗꯒꯤ ꯃꯥꯒꯤ ꯅꯥꯞ ꯑꯣꯜꯂꯒ ꯀꯛꯂꯛꯏꯕ ꯋꯨꯗ ꯃꯌꯥꯝ ꯑꯃ ꯁꯤꯖꯤꯟꯅꯔꯒ ꯀꯣ, ꯑꯩꯈꯣꯏꯒꯤ ꯇꯦꯂꯔꯁꯤ ꯌꯥꯝꯅ ꯃꯄꯨꯡ ꯐꯥꯕ, ꯌꯥꯝꯅ ꯍꯥꯏ ꯀ꯭ꯋꯥꯂꯤꯇꯤ ꯃꯦꯟꯇꯦꯟ ꯇꯧꯔꯒ ꯁꯦꯝꯃꯤꯕ ꯃꯌꯥꯝ ꯑꯃ ꯀꯣ꯫ ꯑꯗꯨꯒ ꯑꯩꯈꯣꯏꯒꯤ ꯁꯤꯗ ꯇꯦꯂꯔꯒꯤ ꯁꯤꯒꯤ ꯃꯃꯥꯡꯗ ꯁꯤꯗ ꯁꯝꯅꯕ ꯍꯥꯞꯄꯤꯕ ꯁꯤꯒꯨꯝꯕ ꯃꯌꯥꯝ ꯑꯃ ꯀꯩꯅꯣꯁꯦ ꯑꯩꯈꯣꯏ ꯎꯕ ꯐꯪꯉꯤ꯫ ꯑꯗꯨ ꯀꯅꯥꯒꯨꯝꯕꯅ ꯑꯩꯈꯣꯏꯒꯤ ꯇꯥꯇꯣꯟꯁꯤ ꯎꯅꯅꯤꯡꯕ ꯃꯤ ꯂꯩꯔꯒꯁꯨ, ꯂꯥꯛꯄꯤꯕ ꯌꯥꯒꯅꯤ, ꯋꯥꯔꯤ ꯋꯥꯇꯥꯏ ꯑꯗꯨꯝ ꯁꯥꯕ ꯌꯥꯒꯅꯤ꯫ ꯌꯥꯝꯅ ꯏꯁꯄꯤꯁꯦꯜ ꯑꯣꯏꯕ ꯑꯉꯛꯄ ꯑꯃꯁꯨ ꯉꯁꯥꯏꯒꯤ ꯑꯩꯈꯣꯏ ꯇꯥꯇꯣꯟꯒꯤ ꯇꯦꯂꯔꯁꯤꯗ ꯍꯥꯏꯗ꯭ꯔꯣꯂꯤꯛ ꯂꯤꯐꯇꯤꯡꯒꯤ ꯁꯤꯁꯇꯦꯝꯁꯤꯁꯨ ꯍꯥꯞꯄꯤꯀꯣ꯫ ꯍꯥꯏꯗ꯭ꯔꯣꯂꯤꯛ ꯂꯤꯐꯇꯤꯡꯒꯤ ꯁꯤꯁꯇꯦꯝꯁꯦ ꯍꯥꯞꯄꯒ ꯑꯩꯈꯣꯏꯅ ꯍꯥꯏꯔꯤꯕ ꯇꯦꯂꯔꯁꯤ ꯄꯨꯔꯒ ꯑꯩꯈꯣꯏ ꯑꯦꯅꯤ ꯐꯧ ꯆꯤꯡꯕ ꯆꯠꯄ ꯈꯪꯗꯦ, ꯂꯩꯕꯥꯛ ꯆꯤꯡꯕ ꯆꯠꯄ ꯈꯪꯗꯦ, ꯑꯗꯨꯒꯤ ꯃꯇꯝꯁꯤꯗ ꯑꯩꯈꯣꯏꯅ ꯍꯥꯏꯗ꯭ꯔꯣꯂꯤꯛ ꯂꯤꯐꯇꯤꯡꯁꯤꯅ ꯏꯟꯈꯠꯂꯛꯄ ꯃꯇꯝꯗ ꯃꯥꯒꯤ ꯇꯦꯂꯔꯒꯤ ꯃꯅꯤꯡ ꯊꯪꯕ ꯄꯣꯔꯁꯟꯒꯤ ꯁꯤꯒꯤ ꯒꯦꯠ ꯊꯣꯡꯁꯦ ꯁꯤꯁꯨ ꯑꯣꯇꯣ ꯑꯣꯄꯟ ꯇꯧꯍꯟꯕ ꯌꯥꯕꯒꯤ ꯁꯤꯁꯇꯦꯝꯁꯨ ꯉꯁꯥꯏꯒꯤ ꯑꯩꯈꯣꯏ ꯇꯥꯇꯣꯟꯅ ꯃꯥꯒꯤ ꯍꯥꯏꯗꯤ ꯀꯩꯅꯣꯁꯤꯗ, ꯄ꯭ꯔꯗꯛꯁꯤꯗ ꯍꯥꯞꯄꯤꯀꯣ꯫ ꯑꯗꯣ ꯃꯈꯥ ꯇꯥꯅ ꯉꯁꯥꯏꯒꯤ ꯑꯩꯈꯣꯏꯒꯤ ꯇꯥꯇꯣꯟꯒꯤ ꯇꯦꯂꯔꯁꯤꯒꯤ ꯁꯥꯏꯠ ꯚ꯭ꯌꯨꯅꯤ ꯑꯩꯅ ꯃꯌꯥꯝꯗ ꯌꯦꯡꯍꯟꯖꯔꯤꯁꯤꯀꯣ, ꯁꯥꯏꯠ ꯚ꯭ꯌꯨꯅꯤ꯫ ꯑꯗꯨꯒ ꯁꯤꯅ ꯑꯩꯈꯣꯏꯒꯤ ꯇꯦꯂꯔꯁꯤꯒꯤ ꯃꯊꯛ ꯊꯪꯕ ꯚ꯭ꯌꯨꯗꯨꯅꯤ꯫ ꯁꯤꯗ ꯁꯤꯖꯤꯟꯅꯔꯤꯕ ꯑꯩꯈꯣꯏꯒꯤ ꯎꯕꯥꯛ, ꯋꯨꯗꯀꯤ ꯁꯔꯨꯛꯁꯤꯁꯨ ꯌꯥꯝꯅ ꯀ꯭ꯋꯥꯂꯤꯇꯤ ꯂꯩꯕ ꯎ, ꯑꯩꯈꯣꯏꯒꯤ ꯂꯩꯍꯥꯎꯒꯨꯝꯕ ꯁꯨꯝꯕꯅ ꯑꯌꯥꯝꯕ ꯂꯣꯏꯅ ꯁꯤꯖꯤꯟꯅꯩ꯫ ꯅꯦꯛꯁꯇ ꯕ꯭ꯂꯦꯠꯇꯨ ꯌꯦꯡꯁꯤ꯫ ꯉꯁꯥꯏꯒꯤ ꯕ꯭ꯂꯦꯠꯁꯤ ꯁꯤꯗ ꯃꯌꯥ ꯍꯥꯞꯇꯔꯤꯕ ꯕ꯭ꯂꯦꯠꯅꯤ꯫ ꯃꯌꯥ ꯍꯥꯞꯇꯔꯤꯕ ꯕ꯭ꯂꯦꯠ ꯁꯤꯒꯤ ꯃꯇꯨꯡꯗ ꯑꯩꯈꯣꯏ ꯇꯥꯇꯣꯟꯅ ꯉꯁꯥꯏꯒꯤ ꯁꯤꯗ ꯃꯌꯥꯁꯦ ꯍꯥꯞꯆꯤꯜꯂꯕ ꯃꯇꯨꯡꯗ ꯕ꯭ꯂꯦꯠꯁꯦ ꯁꯨꯃꯥꯏꯅ ꯁꯦꯝꯃꯤ ꯀꯣ꯫ ꯕ꯭ꯂꯦꯠꯁꯤꯁꯨ ꯑꯩꯈꯣꯏ ꯃꯇꯝ ꯈꯨꯗꯤꯡꯃꯛꯇ ꯑꯦꯕꯥꯏꯂꯦꯕꯜ ꯑꯣꯏ꯫ ꯀꯅꯥꯒꯨꯝꯕ ꯇ꯭ꯔꯦꯛꯇꯔꯒꯤ ꯕ꯭ꯂꯦꯠ ꯄꯥꯝꯕꯁꯤꯡꯅ ꯑꯗꯨꯝ ꯀꯟꯇꯦꯛ ꯇꯧꯕꯤꯔꯛꯄ ꯌꯥꯒꯅꯤ꯫ ꯏꯁꯥꯃꯛ ꯂꯥꯛꯑꯒ ꯌꯦꯡꯕꯤꯌꯨ꯫ ꯑꯗꯨꯒ ꯍꯥꯏꯔꯤꯕ ꯕ꯭ꯂꯦꯠꯁꯦ ꯁꯤꯒꯤ ꯃꯑꯣꯡꯁꯤ ꯅꯠꯇꯕ ꯁꯨꯃꯥꯏꯅ ꯑꯇꯣꯞꯄ ꯗꯤꯖꯥꯏꯟ ꯑꯃꯗ ꯁꯦꯝꯕꯤꯌꯨ ꯍꯥꯏꯕꯁꯨ ꯑꯗꯨꯝ ꯀꯟꯇꯦꯛ ꯇꯧꯕꯤꯕ, ꯋꯥꯔꯤ ꯁꯥꯕꯤꯕ ꯌꯥꯒꯅꯤ꯫ ꯑꯗꯨꯒ ꯑꯩꯈꯣꯏ ꯕ꯭ꯂꯦꯠꯁꯦ ꯃꯇꯝ ꯈꯨꯗꯤꯡꯃꯛꯇ ꯁ꯭ꯇꯣꯛꯇ ꯂꯩ, ꯑꯦꯕꯥꯏꯂꯦꯕꯜ ꯑꯣꯏ꯫ ꯍꯧꯖꯤꯛ ꯍꯧꯖꯤꯛꯁꯨ ꯕ꯭ꯂꯦꯠ ꯑꯃ ꯑꯅꯤ ꯑꯗꯨꯝ ꯑꯦꯕꯥꯏꯂꯦꯕꯜ ꯑꯣꯏ꯫ ꯀꯅꯥꯒꯨꯝꯕ ꯂꯧꯅꯤꯡꯕ ꯂꯩꯔꯒꯗꯤ ꯑꯩꯈꯣꯏꯒꯤ ꯇꯥꯇꯣꯟꯒꯤ ꯅꯝꯕꯔ ꯀꯣ, ꯁꯤꯗ ꯂꯩꯔꯤꯕ ꯅꯝꯕꯔꯁꯦ ꯃꯥꯒꯤ ꯅꯝꯕꯔꯅꯤ, 8413047584꯫ ꯑꯗꯨꯒ ꯂꯩꯐꯝꯅ ꯋꯥꯉꯨ ꯂꯥꯏꯐꯝ, ꯃꯌꯥꯏ ꯂꯩꯀꯥꯏ ꯀꯣ꯫ ꯑꯥꯏꯔꯟ ꯑꯦꯟ ꯋꯨꯗ ꯋꯥꯔꯛ ꯍꯥꯏꯔꯒ ꯈꯪꯅꯕ ꯑꯩꯈꯣꯏꯒꯤ ꯑꯦꯁ ꯆꯟꯗ꯭ꯔ ꯁꯤꯡꯒꯤ ꯁꯤꯒꯨꯝꯕ ꯃꯈꯜꯒꯤ ꯌꯥꯝꯅ ꯑꯇꯥꯡꯕ, ꯌꯥꯝꯅ ꯏꯁꯄꯤꯁꯦꯜ ꯑꯣꯏꯕ, ꯍꯥꯏꯗꯤ ꯑꯉꯛꯄꯅꯤ꯫ ꯉꯁꯥꯏꯒꯤ ꯂꯥꯏꯔꯤꯛꯁꯨ ꯀꯩꯝꯇ ꯍꯩꯇꯕ ꯃꯥꯅ ꯁꯤꯒꯨꯝꯕ ꯌꯥꯝꯅ ꯆꯥꯎꯔꯕ ꯑꯩꯈꯣꯏꯒꯤ ꯇ꯭ꯔꯦꯛꯇꯔꯒꯤ ꯇꯦꯂꯔ ꯑꯃ ꯆꯟꯈꯠꯂꯒ ꯃꯌꯥꯝꯗ ꯀꯣ ꯃꯥꯒꯤ ꯁꯔꯚꯤꯁꯁꯦ ꯄꯤꯕ ꯍꯥꯏꯕꯁꯤꯁꯨ ꯇ꯭ꯔꯦꯛꯇꯔꯒꯤ ꯇꯦꯂꯔ ꯑꯃꯈꯛꯇꯪꯗ ꯅꯠꯇꯦꯀꯣ, ꯃꯣꯔ ꯗꯦꯟ 100 ꯇ꯭ꯔꯦꯂꯔ ꯉꯁꯤꯐꯥꯎꯗ ꯃꯥꯅ ꯂꯣꯏꯁꯤꯜꯂꯕ ꯃꯇꯨꯡꯗ ꯃꯅꯤꯄꯨꯔꯒꯤ ꯃꯐꯝ ꯀꯌꯥꯗ ꯃꯥꯒꯤ ꯀꯩꯅꯣꯁꯦ, ꯁꯔꯚꯤꯁꯁꯦ ꯉꯁꯤ ꯐꯥꯎꯕ ꯃꯥ ꯄꯤꯔꯒ ꯂꯥꯛꯏꯀꯣ ꯃꯌꯥꯝ꯫ ꯑꯗꯨꯝ ꯃꯌꯥꯝ, ꯑꯩꯅ ꯑꯩꯈꯣꯏꯒꯤ ꯇꯥꯇꯣꯟꯒꯤ ꯃꯅꯥꯛꯇ ꯆꯠꯂꯒ ꯍꯧꯖꯤꯛ ꯍꯧꯖꯤꯛ ꯃꯥꯒꯤ ꯂꯣꯏꯁꯤꯜꯂꯒ ꯂꯩꯕ ꯇ꯭ꯔꯦꯛꯇꯔꯒꯤ ꯇꯦꯂꯔ ꯑꯃꯒ ꯑꯗꯨꯒ ꯇ꯭ꯔꯦꯛꯇꯔꯒꯤ ꯑꯩꯈꯣꯏꯒꯤ ꯕ꯭ꯂꯦꯗ ꯑꯃꯒꯒꯤ ꯚꯤꯗꯤꯑꯣ ꯀ꯭ꯂꯤꯞ ꯃꯆꯥ ꯑꯃꯈꯛ ꯁꯦꯝꯖꯔꯛꯑꯦ꯫ ꯍꯥꯏꯔꯤꯕ ꯚꯤꯗꯤꯑꯣ ꯀ꯭ꯂꯤꯞꯇꯨꯁꯨ ꯑꯩꯈꯣꯏ ꯄꯨꯟꯅ ꯌꯦꯡꯃꯤꯟꯅꯁꯦ ꯃꯌꯥꯝ꯫ ꯇ꯭ꯔꯦꯛꯇꯔꯒꯤ ꯇꯦꯂꯔ ꯈꯛꯇꯪ ꯅꯠꯇꯅ, ꯕ꯭ꯂꯦꯗ ꯈꯛꯇꯪ ꯅꯠꯇꯅ, ꯑꯩꯈꯣꯏ ꯇꯥꯇꯣꯟꯅ ꯉꯁꯥꯏꯒꯤ ꯑꯩꯈꯣꯏꯒꯤ ꯇ꯭ꯔꯦꯛꯇꯔꯒꯤ ꯏꯀ꯭ꯋꯤꯞꯃꯦꯟ ꯃꯈꯜ ꯃꯈꯜ, ꯑꯗꯨꯒ ꯑꯩꯈꯣꯏꯒꯤ ꯀꯣꯕꯣꯇꯥꯒꯤ, ꯑꯗꯩꯗꯤ ꯑꯩꯈꯣꯏꯒꯤ ꯂꯧꯎ ꯁꯤꯡꯎꯕꯗ ꯁꯤꯖꯤꯟꯅꯒꯗꯕ, ꯑꯩꯈꯣꯏꯒꯤ ꯗꯦꯂꯤ ꯌꯨꯁ ꯐꯦꯃꯤꯂꯤ ꯑꯃꯒꯤ ꯁꯤꯖꯤꯟꯅꯒꯗꯧꯕ ꯃꯈꯜ ꯀꯌꯥꯒꯤ ꯏꯀ꯭ꯋꯤꯞꯃꯦꯟ ꯃꯌꯥꯝ ꯑꯃꯁꯨ ꯁꯦꯝ ꯁꯥꯔꯒ ꯊꯝꯃꯤꯀꯣ꯫ ꯁꯤꯗ ꯂꯩꯔꯤꯕ ꯍꯧꯖꯤꯛ ꯇꯦꯂꯔꯁꯦ ꯍꯧꯖꯤꯛ ꯍꯧꯖꯤꯛꯃꯛ ꯄꯨꯒꯗꯧꯕꯒꯤ ꯉꯥꯏꯔꯒ ꯂꯩꯔꯕ ꯇꯦꯂꯔꯅꯦ ꯀꯣ꯫ ꯑꯗꯨꯒ ꯇꯦꯂꯔꯁꯤꯒꯤ ꯅꯥꯀꯟꯗ ꯑꯩꯈꯣꯏꯒꯤ ꯍꯧꯖꯤꯛ ꯍꯧꯖꯤꯛ ꯂꯣꯏꯁꯤꯜꯂꯒ ꯂꯩꯕ ꯑꯩꯈꯣꯏꯒꯤ ꯕ꯭ꯂꯦꯗ ꯑꯃꯁꯨ ꯂꯩꯔꯤ꯫ ꯕ꯭ꯂꯦꯗꯁꯤꯁꯨ ꯑꯩꯈꯣꯏ ꯌꯦꯡꯃꯤꯟꯅꯁꯤ꯫ ꯕ꯭ꯂꯦꯗꯇꯨꯅ ꯁꯤꯗꯒꯤꯁꯤꯅꯤ꯫ ꯇꯥꯇꯣꯟꯒꯤ ꯄ꯭ꯔꯗꯛ ꯈꯨꯗꯤꯡꯃꯛꯇ S Chandra Iron and Wood Work ꯍꯥꯏꯔꯤꯕ ꯑꯩꯈꯣꯏꯒꯤ ꯀꯩꯅꯣꯁꯤ, ꯃꯥꯔꯛꯁꯤ ꯂꯣꯏꯅꯃꯛ ꯎꯕ ꯐꯪꯒꯅꯤ꯫ ꯑꯗꯨꯒ ꯂꯣꯏꯅꯅ ꯃꯥꯒꯤ ꯀꯣꯟꯇꯦꯛ ꯅꯝꯕꯔ ꯀꯣ꯫ ꯀꯅꯥꯒꯨꯝꯕ ꯑꯩꯈꯣꯏꯒꯤ ꯇꯥꯇꯣꯟꯗ ꯀꯣꯟꯇꯦꯛ ꯇꯧꯅꯤꯡꯕ ꯅꯠꯇ꯭ꯔꯒꯅ ꯑꯦꯅꯤ ꯄ꯭ꯔꯗꯛ ꯑꯃ ꯑꯣꯔꯗꯔ ꯇꯧꯅꯤꯡꯕ ꯂꯩꯔꯒꯗꯤ ꯍꯥꯏꯔꯤꯕ ꯇꯥꯇꯣꯟꯒꯤ ꯅꯝꯕꯔꯁꯤꯗ ꯀꯣꯟꯇꯦꯛ ꯇꯧꯕꯤꯌꯨ, ꯑꯣꯔ ꯑꯩꯈꯣꯏꯒꯤ ꯚꯤꯗꯤꯑꯣꯒꯤ ꯗꯤꯁꯀ꯭ꯔꯤꯞꯁꯟꯗ ꯌꯥꯎꯔꯤꯕ ꯅꯝꯕꯔꯁꯦ ꯁꯤꯗ ꯀꯟꯇꯦꯛ ꯇꯧꯕꯤꯔꯕꯁꯨ ꯌꯥꯒꯅꯤ꯫ ꯉꯁꯤꯒꯤꯗꯤ ꯚꯤꯗꯤꯑꯣꯁꯤ ꯁ꯭ꯋꯥꯏꯗ ꯂꯣꯏꯁꯤꯟꯖꯒꯦ꯫ ꯑꯗꯨꯒ ꯃꯊꯪꯒꯤ ꯚꯤꯗꯤꯑꯣ ꯉꯥꯏꯃꯤꯟꯅꯁꯤ꯫ ꯇꯥꯇꯣꯟꯒꯤ ꯃꯈꯜ ꯃꯈꯜꯒꯤ ꯄ꯭ꯔꯗꯛ ꯃꯌꯥꯝ ꯑꯃ ꯚꯤꯗꯤꯑꯣ ꯃꯆꯥ ꯃꯆꯥ ꯁꯦꯝꯃꯒ ꯃꯌꯥꯝꯗ ꯌꯧꯍꯟꯖꯔꯛꯀꯦ꯫ Thank you.